ꯁ꯭ꯀꯨꯜꯒꯤ ꯇ꯭ꯔꯥꯟꯁꯄꯣꯔꯠ ꯁꯔꯚꯤꯁ ꯇꯧꯔꯤꯕ ꯑꯦꯁꯣꯁꯤꯌꯦꯁꯟꯁꯤꯡꯅ ꯑꯀꯛꯅꯕ ꯃꯍꯩꯔꯣꯏ ꯃꯁꯤꯡꯗꯒꯤ ꯍꯦꯟꯅ ꯄꯨꯊꯣꯛ ꯄꯨꯁꯤꯟ ꯇꯧꯗꯅꯕ ꯃꯅꯤꯄꯨꯔ ꯂꯩꯉꯥꯛꯀꯤ ꯇ꯭ꯔꯥꯐꯤꯛ ꯀꯟꯇ꯭ꯔꯣꯜ ꯄꯨꯂꯤꯁ ꯋꯤꯡꯒꯤ SP ꯄ꯭ꯔꯃꯦꯁ ꯑꯔꯥꯝꯕꯝꯅ ꯈꯪꯍꯜꯂꯛꯂꯤ꯫ ꯍꯤꯔꯝ ꯑꯁꯤꯒꯤ ꯃꯇꯥꯡꯗ ꯄ꯭ꯔꯃꯦꯁ ꯑꯔꯥꯝꯕꯝꯅ ꯈꯨꯠꯌꯦꯛ ꯄꯤꯔꯒ ꯁ꯭ꯀꯨꯜ ꯑꯃꯗꯤ ꯁ꯭ꯀꯨꯜ ꯚꯦꯍꯤꯀꯜ ꯑꯦꯁꯣꯁꯤꯌꯦꯁꯟꯁꯤꯡꯒꯤ ꯃꯐꯝꯗ ꯆꯦꯛꯁꯤꯟ ꯋꯥꯔꯣꯜ ꯑꯣꯏꯅ ꯊꯥꯗꯣꯔꯛꯄ ꯆꯦꯔꯣꯜ ꯑꯃꯅ ꯍꯥꯏ, ꯃꯅꯤꯄꯨꯔ ꯂꯩꯉꯥꯛꯀꯤ ꯇ꯭ꯔꯥꯟꯁꯄꯣꯔꯠ ꯗꯤꯄꯥꯔꯠꯃꯦꯟꯠꯅ ꯀꯨꯝꯖꯥ 2015ꯒꯤ ꯁꯦꯞꯇꯦꯝꯕꯔ ꯇꯥꯡ 22ꯗ ꯊꯣꯛꯈꯤꯕ ꯃꯅꯤꯄꯨꯔ ꯒꯦꯖꯦꯠ ꯑꯦꯛꯁꯇ꯭ꯔꯥꯑꯣꯔꯗꯤꯅꯔꯤꯗ ꯁ꯭ꯀꯨꯜꯒꯤ ꯇ꯭ꯔꯥꯟꯁꯄꯣꯔꯠ ꯁꯔꯚꯤꯁ ꯇꯧꯔꯤꯕ ꯒꯥꯔꯤꯁꯤꯡꯗ ꯃꯁꯥꯒꯤ ꯂꯤꯃꯤꯠꯇꯒꯤ ꯍꯦꯟꯅ ꯃꯍꯩꯔꯣꯏꯁꯤꯡ ꯄꯨꯗꯅꯕ ꯈꯪꯍꯟꯕ ꯂꯩꯈ꯭ꯔꯦ꯫ ꯋꯥꯐꯝ ꯑꯁꯤ ꯁ꯭ꯀꯨꯜꯒꯤ ꯇ꯭ꯔꯥꯟꯁꯄꯣꯔꯠ ꯁꯔꯚꯤꯁ ꯇꯧꯔꯤꯕ ꯒꯥꯔꯤꯁꯤꯡꯗ ꯃꯍꯩꯔꯣꯏ ꯃꯁꯤꯡ ꯀꯥ ꯍꯦꯟꯅ ꯍꯥꯞꯆꯤꯟꯕꯗꯒꯤ ꯇꯉꯥꯏ ꯐꯗꯅ ꯆꯠꯅꯅꯕ ꯈꯪꯍꯟꯈꯤꯕꯅꯤ꯫ ꯂꯣꯏꯅꯅ ꯍꯤꯔꯝ ꯑꯁꯤꯗ Supreme Court Committee on Road Safetyꯅꯁꯨ ꯀꯨꯞꯅ ꯌꯦꯡꯁꯤꯟꯕ ꯂꯩꯈ꯭ꯔꯕꯅꯤ꯫ ꯒꯥꯔꯤ ꯑꯗꯨꯒꯤ ꯀꯦꯄꯥꯁꯤꯇꯤꯒꯤ ꯋꯥꯡꯃꯗ ꯃꯤ ꯀꯥ ꯍꯦꯟꯅ ꯍꯥꯞꯆꯤꯟꯕ ꯍꯥꯏꯕꯁꯤ ꯂꯣꯒꯤ ꯃꯥꯌꯣꯛꯇꯅꯤ꯫ ꯃꯁꯤꯒ ꯏꯔꯣꯏꯅꯅ ꯑꯁꯤꯒꯨꯝꯕ ꯊꯧꯑꯣꯡ ꯑꯁꯤꯅ ꯑꯦꯛꯁꯤꯗꯦꯟꯠ ꯊꯣꯛꯍꯟꯕ ꯌꯥꯕꯒꯤ ꯆꯥꯡ ꯋꯥꯡꯕꯇ ꯅꯠꯇꯅ ꯑꯁꯣꯛ ꯑꯄꯟ ꯅꯪꯅꯕꯒꯤ ꯃꯆꯥꯛ ꯑꯃꯁꯨ ꯑꯣꯏꯗꯕ ꯅꯠꯇꯦ꯫ ꯃꯔꯝ ꯑꯗꯨꯅ ꯁ꯭ꯀꯨꯜ ꯑꯃꯗꯤ ꯁ꯭ꯀꯨꯜ ꯚꯦꯍꯤꯀꯜꯒꯤ ꯑꯦꯁꯣꯁꯤꯌꯦꯁꯟꯁꯤꯡꯅ ꯃꯅꯤꯄꯨꯔ ꯒꯦꯖꯦꯠ ꯑꯦꯛꯁꯇ꯭ꯔꯥꯑꯣꯔꯗꯤꯅꯔꯤꯗ ꯊꯣꯛꯈꯤꯕ ꯋꯥꯐꯝ ꯑꯗꯨ ꯉꯥꯛꯅ ꯆꯠꯄꯤꯌꯨ꯫ ꯃꯍꯩꯔꯣꯏ ꯊꯤꯟꯗꯣꯛ ꯊꯤꯟꯖꯤꯟ ꯇꯧꯔꯤꯕ ꯒꯥꯔꯤꯁꯤꯡꯒꯤ ꯔꯦꯖꯤꯁꯇꯔ ꯇꯧꯔꯕ ꯀꯦꯄꯥꯁꯤꯇꯤ ꯑꯗꯨꯗꯒꯤ ꯃꯤ ꯑꯅꯤ ꯍꯦꯟꯅ ꯇꯣꯡꯕ ꯌꯥꯔꯣꯏ꯫ ꯋꯥꯐꯝ ꯑꯁꯤꯒꯤ ꯃꯥꯌꯣꯛꯇ ꯊꯕꯛ ꯇꯧꯔꯛꯄ ꯗ꯭ꯔꯥꯏꯚꯔꯁꯤꯡ Motor Vehicle Amendment Act 2019ꯀꯤ section 194Aꯒꯤ ꯃꯈꯥꯗ ꯃꯇꯤꯛ ꯆꯥꯕ ꯊꯕꯛ ꯂꯧꯈꯠꯂꯛꯀꯅꯤ ꯍꯥꯏꯅ ꯄ꯭ꯔꯃꯦꯁ ꯑꯔꯥꯝꯕꯝꯒꯤ ꯆꯦꯛꯁꯤꯟ ꯋꯥꯔꯣꯜ ꯑꯁꯤꯅ ꯃꯈꯥ ꯇꯥꯔꯤ꯫